Swami Vivekananda Auditorium, State Youth Centre, Government of West Bengalꯗ ꯉꯔꯥꯡ ꯅꯨꯃꯤꯗꯥꯡꯋꯥꯏꯔꯝ ꯄꯥꯡꯊꯣꯛꯈꯤꯕ 5th Global Independent Film Festival of India 2025ꯀꯤ film award ꯁꯦꯔꯦꯃꯣꯅꯤꯗ ꯔꯥꯀꯦꯁ ꯅꯥꯎꯔꯦꯝꯅ ꯗꯤꯔꯦꯛꯁꯟ ꯄꯤꯕ ꯃꯅꯤꯄꯨꯔꯤ ꯐꯤꯆꯔ ꯐꯤꯂꯝ ꯌꯥꯍꯧ ꯊꯦꯡꯕ ꯈꯣꯏꯃꯨꯅ Second Best Feature Film Award ꯇꯥꯗꯨꯅ ꯂꯦꯝꯖꯅꯤꯡꯉꯥꯏ ꯑꯣꯏꯔꯕ ꯑꯦꯋꯥꯔꯗ ꯑꯗꯨ ꯐꯤꯂꯝ ꯑꯁꯤꯒꯤ ꯗꯤꯔꯦꯛꯇꯔ ꯔꯥꯀꯦꯁ ꯅꯥꯎꯔꯦꯝꯒꯤ ꯃꯐꯝꯗ ꯈꯨꯠꯁꯤꯟꯅꯗꯨꯅ ꯏꯀꯥꯏ ꯈꯨꯝꯅꯕ ꯎꯠꯈ꯭ꯔꯦ꯫ ꯗ꯭ꯔꯤꯝꯁ ꯀꯜꯆꯔꯦꯜ ꯑꯦꯁꯣꯁꯤꯌꯦꯁꯟ ꯀꯣꯜꯀꯇꯥꯅ ꯁꯤꯟꯗꯨꯅ ꯄꯥꯡꯊꯣꯛꯈꯤꯕ 5th Global Independent Film Festival 2025ꯇ ꯃꯥꯂꯦꯝꯒꯤ ꯑꯣꯏꯅ ꯇꯣꯉꯥꯟ ꯇꯣꯉꯥꯟꯕ ꯀꯟꯇ꯭ꯔꯤ 60ꯗꯒꯤ ꯂꯦꯡꯒ꯭ꯋꯦꯖ 76ꯀꯤ ꯐꯤꯂꯝꯁꯤꯡꯅ ꯁꯔꯨꯛ ꯌꯥꯈꯤ꯫ ꯑꯦꯋꯥꯔꯗ ꯀꯦꯇꯦꯒꯣꯔꯤ 49ꯗ ꯊꯣꯏꯗꯣꯛ ꯍꯦꯟꯗꯣꯛꯅ ꯐꯤꯂꯝꯁꯤꯡ ꯈꯟꯒꯠꯇꯨꯅ ꯄꯤꯈꯤꯕ ꯐꯤꯂꯝ ꯑꯦꯋꯥꯔꯗ ꯑꯗꯨꯗ ꯃꯅꯤꯄꯨꯔꯤ ꯐꯤꯆꯔ ꯐꯤꯂꯝ ꯌꯥꯍꯧ ꯊꯦꯡꯕ ꯈꯣꯏꯃꯨꯁꯨ ꯌꯥꯎꯔꯛꯈꯤꯕꯅꯤ꯫ ꯐꯦꯁꯇꯤꯚꯦꯜ ꯑꯗꯨꯗ ꯃꯅꯤꯄꯨꯔꯤ ꯂꯣꯟꯒꯤ ꯑꯣꯏꯅ ꯅꯥꯏꯇꯣꯝ ꯑꯣꯏꯅ ꯁꯔꯨꯛ ꯌꯥꯈꯤꯕꯅꯤ꯫ ꯆꯤꯡ ꯂꯦꯝꯂꯕ ꯐꯦꯁꯇꯤꯚꯦꯜ ꯑꯗꯨꯒꯤ ꯑꯦꯋꯥꯔꯗ ꯁꯦꯔꯦꯃꯣꯅꯤꯗ ꯏꯟꯗꯤꯌꯥ, ꯐ꯭ꯔꯥꯟꯁ, ꯖꯄꯥꯟ, ꯇꯥꯏꯋꯥꯟ ꯑꯃꯗꯤ ꯑꯇꯩ ꯀꯟꯇ꯭ꯔꯤ ꯀꯌꯥꯒꯤ ꯂꯥꯛꯄ ꯐꯤꯂꯝ ꯃꯦꯀꯔꯁꯤꯡ ꯑꯃꯗꯤ ꯗꯦꯂꯤꯒꯦꯠꯁꯤꯡꯅ ꯁꯔꯨꯛ ꯌꯥꯈꯤ꯫ ꯅꯤꯡꯁꯤꯡꯕ ꯌꯥꯕꯗꯤ, ꯃꯅꯤꯄꯨꯔꯤ ꯐꯤꯆꯔ ꯐꯤꯂꯝ ꯌꯥꯍꯧ ꯊꯦꯡꯕ ꯈꯣꯏꯃꯨ ꯑꯁꯤ ꯆꯍꯤ ꯑꯁꯤꯒꯤ ꯖꯅꯨꯋꯥꯔꯤ 9ꯗ MSFDSꯀꯤ ꯑꯣꯗꯤꯇꯣꯔꯤꯌꯝꯗ ꯑꯣꯐꯤꯁꯤꯌꯦꯜꯂꯤ ꯔꯤꯂꯤꯖ ꯇꯧꯈ꯭ꯔꯕ ꯃꯇꯨꯡ ꯃꯅꯤꯄꯨꯔꯅ ꯁꯤꯟꯕ ꯐꯤꯂꯝ ꯐꯦꯁꯇꯤꯚꯦꯜꯁꯤꯡ, ꯅꯦꯁꯅꯦꯜ ꯑꯃꯗꯤ ꯏꯟꯇꯔꯅꯦꯁꯅꯦꯜ ꯐꯤꯂꯝ ꯐꯦꯁꯇꯤꯚꯦꯜ 32 ꯔꯣꯝ ꯑꯦꯟꯇ꯭ꯔꯤ ꯇꯧꯗꯨꯅ ꯁꯔꯨꯛ ꯌꯥꯗꯨꯅ ꯂꯥꯛꯈꯤꯕꯅꯤ꯫ ꯉꯁꯤ ꯐꯥꯎꯕꯗ ꯐꯤꯂꯝ ꯐꯦꯁꯇꯤꯚꯦꯜ 20 ꯂꯣꯝꯒꯤ ꯔꯤꯖꯜꯠ ꯂꯥꯎꯊꯣꯛꯄꯗ ꯐꯦꯁꯇꯤꯚꯦꯜ 15 ꯔꯣꯝ ꯂꯦꯝꯖꯅꯤꯡꯉꯥꯏ ꯑꯣꯏꯔꯕ ꯑꯦꯋꯥꯔꯗ 30ꯒꯤ ꯃꯊꯛꯇ ꯐꯪꯕ ꯉꯝꯈ꯭ꯔꯕ ꯐꯤꯂꯝꯅꯤ꯫